ꯀꯥꯡꯄꯣꯛꯄꯤ ꯗꯤꯁꯇ꯭ꯔꯤꯛꯇ ꯂꯩꯔꯤꯕ ꯃꯅꯤꯄꯨꯔꯤ ꯂꯣꯟ ꯈꯪꯗꯕ ꯐꯣꯔꯦꯅꯔꯁꯤꯡ ꯃꯁꯛ ꯈꯪꯗꯣꯛꯇꯨꯅ ꯂꯩꯉꯥꯛꯅ ꯇꯛꯊꯣꯛꯄꯤꯌꯨ, ꯍꯥꯎꯃꯤ꯫ ꯀꯥꯡꯄꯣꯛꯄꯤ ꯗꯤꯁꯇ꯭ꯔꯤꯛꯇ ꯃꯅꯤꯄꯨꯔꯤ ꯂꯣꯜ ꯈꯪꯗꯕ ꯐꯣꯔꯦꯅꯔ ꯀꯌꯥ ꯂꯩꯔꯦ ꯍꯥꯏꯕꯒꯤ ꯆꯤꯡꯅꯕ ꯂꯩꯔꯦ꯫ ꯃꯗꯨꯅ ꯃꯅꯤꯄꯨꯔ ꯂꯩꯉꯥꯛꯅ ꯐꯣꯔꯦꯅꯔꯁꯤꯡ ꯃꯁꯛ ꯈꯪꯗꯣꯛꯄꯒꯤ ꯈꯣꯡꯖꯪ ꯆꯪꯁꯤꯟꯗꯨꯅ ꯗꯤꯁꯇ꯭ꯔꯤꯛ ꯑꯁꯤꯗꯒꯤ ꯐꯣꯔꯦꯅꯔꯁꯤꯡ ꯃꯁꯛ ꯈꯪꯗꯣꯛꯄꯤꯌꯨ ꯍꯥꯏꯅ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯥꯄꯝꯆꯥ ꯖꯥꯗꯨꯃꯅꯤꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯋꯥꯐꯝ ꯑꯁꯤ ꯉꯁꯤ ꯐꯦꯗꯔꯦꯁꯟ ꯑꯣꯐ ꯍꯥꯎꯃꯤꯒꯤ ꯀꯕꯣ ꯂꯩꯀꯥꯏꯗ ꯂꯩꯕ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯀꯨꯝꯖꯥ 1844ꯒꯤ ꯃꯇꯨꯡꯗ ꯃꯅꯤꯄꯨꯔꯗ ꯈꯨꯟꯗꯥꯕ ꯍꯧꯈꯤꯕ ꯀꯨꯀꯤꯁꯤꯡꯅ ꯂꯝꯗꯝ ꯑꯁꯤꯒꯤ ꯂꯥꯏꯐꯝꯂꯦꯟ ꯀꯌꯥꯕꯨ ꯃꯈꯣꯏꯒꯤ ꯃꯄꯥ ꯃꯄꯨꯒꯤ ꯂꯝꯅꯤ ꯍꯥꯏꯅ ꯀ꯭ꯂꯦꯝ ꯇꯧꯔꯦ꯫ ꯂꯣꯏꯅꯅ ꯐꯦꯗꯔꯦꯁꯟ ꯑꯣꯐ ꯍꯥꯎꯃꯤꯕꯨ ꯂꯣꯅ ꯌꯥꯗꯕ ꯂꯨꯞꯅꯤ ꯍꯥꯏꯅ ꯂꯥꯎꯊꯣꯛꯅꯕ ꯌꯨꯅꯤꯌꯟ ꯍꯣꯝ ꯃꯤꯅꯤꯁꯇꯔꯗ ꯆꯦ ꯊꯥꯗꯨꯅ ꯇꯛꯁꯤꯜꯂꯝꯕꯕꯨ ꯐꯦꯗꯔꯦꯁꯟ ꯑꯣꯐ ꯍꯥꯎꯃꯤꯅ ꯌꯥꯝꯅ ꯂꯨꯝꯅ ꯂꯧꯏ꯫ ꯍꯤꯔꯝ ꯑꯁꯤꯒꯤ ꯃꯇꯥꯡꯗ ꯐꯦꯗꯔꯦꯁꯟ ꯑꯣꯐ ꯍꯥꯎꯃꯤꯒꯤ ꯃꯥꯏꯀꯩꯗꯒꯤꯁꯨ ꯌꯨꯅꯤꯌꯟ ꯍꯣꯝ ꯃꯤꯅꯤꯁꯇꯔꯗ ꯑꯏꯕ ꯆꯦ ꯑꯃ ꯊꯥꯗꯨꯅ ꯃꯌꯦꯛ ꯁꯦꯡꯅ ꯈꯪꯍꯟꯈ꯭ꯔꯦ ꯍꯥꯏꯔꯤ꯫ ꯃꯍꯥꯛꯅ ꯍꯥꯏ, ꯃꯅꯤꯄꯨꯔꯒꯤ ꯂꯨꯔꯕ ꯂꯥꯏꯐꯝꯂꯦꯟ ꯀꯧꯕ꯭ꯔꯨ ꯑꯃꯗꯤ ꯊꯥꯡꯖꯤꯡ ꯆꯤꯡꯁꯥꯡ ꯄꯔꯤꯡꯒꯤ ꯁꯔꯨꯛꯇ ꯂꯩꯉꯥꯛꯅ ꯑꯦꯀꯔ 4-4 ꯄꯥꯛ ꯆꯥꯎꯕ ꯃꯐꯝꯕꯨ ꯍꯦꯔꯤꯇꯦꯖ ꯁꯥꯏꯠ ꯑꯣꯏꯅ ꯂꯥꯎꯊꯣꯛꯅꯕ ꯍꯣꯠꯅꯔꯤꯕ ꯑꯁꯤꯅ ꯆꯤꯡꯁꯥꯡ ꯄꯔꯦꯡ ꯑꯁꯤꯗ ꯌꯦꯜꯍꯧꯉꯩꯗꯒꯤ ꯂꯩꯔꯛꯂꯕ ꯂꯝꯗꯝ ꯑꯁꯤꯒ ꯇꯠꯅ ꯊꯥꯅ ꯌꯥꯗ꯭ꯔꯕ ꯁꯦꯡꯂꯕ ꯂꯥꯏꯐꯝꯂꯦꯟꯁꯤꯡꯕꯨ ꯍꯤꯁꯇꯣꯔꯤꯀꯦꯜ ꯁꯥꯏꯠ ꯑꯣꯏꯅ ꯁꯨꯅ ꯀꯣꯟꯁꯤꯟꯕ ꯉꯝꯗꯦ꯫ ꯃꯗꯨꯅ ꯂꯩꯉꯥꯛꯅ ꯍꯤꯁꯇꯣꯔꯤꯀꯦꯜ ꯁꯥꯏꯠ ꯂꯥꯎꯊꯣꯛꯄꯗ ꯍꯥꯏꯔꯤꯕ ꯃꯐꯝꯁꯤꯡ ꯑꯁꯤ ꯀꯣꯟꯁꯤꯟꯕꯤꯌꯨ ꯍꯥꯏꯈꯤ꯫ ꯃꯍꯥꯛꯅ ꯍꯥꯏ, ꯂꯝꯗꯝ ꯑꯁꯤꯒꯤ ꯂꯨꯔꯕ ꯂꯥꯏꯐꯝꯂꯦꯟ ꯑꯃ ꯑꯣꯏꯔꯤꯕ ꯀꯧꯕ꯭ꯔꯨ ꯆꯤꯡꯁꯥꯡꯗ ꯂꯩꯔꯤꯕ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯂꯥꯜꯍꯧ ꯂꯨꯞꯁꯤꯡꯒꯤ ꯀꯦꯝꯞ ꯂꯩꯔꯤꯕ ꯑꯁꯤ ꯑꯊꯨꯕꯗ ꯍꯣꯡꯗꯣꯛꯅꯕ ꯊꯕꯛ ꯄꯥꯏꯈꯠꯂꯨ꯫ ꯂꯣꯏꯅꯅ ꯀꯧꯕ꯭ꯔꯨ ꯆꯤꯡꯁꯥꯡ ꯑꯁꯤꯗ ꯂꯩꯔꯤꯕ ꯃꯤꯑꯣꯏ ꯀꯌꯥꯅ ꯂꯣꯅ ꯌꯥꯗꯕ ꯅꯣꯡꯃꯩ ꯄꯥꯏꯕ ꯀꯌꯥ ꯌꯥꯎꯔꯤꯕ ꯑꯁꯤ ꯂꯩꯉꯥꯛꯅ ꯊꯤꯒꯠꯇꯨꯅ ꯑꯥꯏꯟꯒꯤ ꯑꯣꯏꯕ ꯊꯕꯛ ꯂꯧꯈꯠꯂꯨ꯫ ꯂꯩꯉꯥꯛꯅ ꯑꯣꯊꯣꯔꯥꯏꯖ ꯇꯧꯕ ꯅꯣꯡꯃꯩ ꯄꯥꯏꯕ ꯃꯤꯑꯣꯏꯅ ꯀꯌꯥꯅꯣ, ꯄꯥꯏꯗꯕ ꯃꯤꯑꯣꯏꯅ ꯀꯌꯥꯅꯣ ꯍꯥꯏꯕꯗꯨ ꯃꯌꯦꯛ ꯁꯦꯡꯅ ꯈꯪꯗꯣꯛꯅꯕ ꯊꯕꯛ ꯂꯧꯈꯠꯂꯨ ꯍꯥꯏꯈꯤ꯫ ꯅ꯭ꯌꯨ ꯏꯖꯨꯀꯦꯁꯟ ꯄꯣꯂꯤꯁꯤ 2020 ꯃꯄꯨꯡ ꯐꯥꯅ ꯂꯩꯉꯥꯛꯅ ꯆꯠꯅꯍꯟꯕ ꯉꯝꯒꯗꯧꯔꯤꯕ꯭ꯔꯥ? ꯑꯣ ꯍꯦꯃꯟꯇ ꯁꯤꯡ, ꯑꯦꯛꯁ ꯄ꯭ꯔꯁꯤꯗꯦꯟꯠ ꯃꯨꯁꯨ꯫ ꯃꯅꯤꯄꯨꯔ ꯂꯩꯉꯥꯛꯅ ꯏꯖꯨꯀꯦꯁꯟꯒꯤ ꯃꯥꯏꯀꯩꯁꯤꯕꯨ ꯀꯔꯝꯕ ꯃꯥꯏꯀꯩꯗ ꯄꯨꯔꯒ ꯆꯠꯅꯤꯡꯂꯤꯕꯅꯣ? ꯂꯩꯉꯥꯛꯅ ꯏꯖꯨꯀꯦꯁꯟꯗ ꯌꯦꯡꯂꯤꯕ ꯃꯤꯠꯌꯦꯡ ꯑꯁꯤ ꯑꯩꯈꯣꯏ ꯍꯧꯖꯤꯛ ꯐꯥꯎꯕ ꯋꯥꯈꯜ ꯇꯥꯗ꯭ꯔꯤ꯫ ꯅꯦꯁꯟ ꯑꯃ ꯂꯩꯔꯕꯗꯤ ꯅꯦꯁꯟ ꯑꯗꯨꯒꯤ ꯆꯠꯅꯕꯤ ꯑꯃ ꯂꯩꯖꯩ꯫ ꯆꯠꯅꯕꯤꯁꯤꯡ ꯑꯗꯨꯒꯤ ꯃꯅꯨꯡꯗ ꯏꯖꯨꯀꯦꯁꯟꯁꯨ ꯑꯃꯅꯤ꯫ ꯃꯗꯨꯅꯅꯤ ꯚꯥꯔꯠꯇ ꯏꯟꯗꯤꯄꯦꯟꯗꯦꯟꯠ ꯐꯪꯂꯕ ꯃꯇꯨꯡꯗꯒꯤ ꯉꯁꯤ ꯐꯥꯎꯕ ꯃꯇꯝ ꯃꯇꯝꯒꯤ ꯁꯤꯁꯇꯦꯝ ꯀꯌꯥ ꯍꯣꯡ ꯍꯣꯡꯗꯨꯅ ꯏꯖꯨꯀꯦꯁꯟꯕꯨ ꯃꯥꯏꯀꯩ ꯆꯨꯝꯗꯨꯅ ꯂꯥꯛꯂꯤꯕꯁꯤ꯫ ꯃꯇꯝꯒꯤ ꯃꯇꯨꯡ ꯏꯟꯅ ꯅ꯭ꯌꯨ ꯏꯖꯨꯀꯦꯁꯟ ꯄꯣꯂꯤꯁꯤ 2020 ꯍꯥꯏꯅ ꯆꯠꯅꯕ ꯍꯧꯔꯛꯂꯤꯕꯁꯤ꯫ ꯄꯣꯂꯤꯁꯤ ꯑꯁꯤꯗ ꯌꯥꯎꯔꯤꯕ ꯀꯝꯄꯣꯅꯦꯟꯠꯁꯤꯡꯗ ꯀꯔꯤ ꯀꯔꯤ ꯌꯥꯎꯔꯤ ꯍꯥꯏꯗꯨꯅ ꯅꯩꯅꯕ ꯃꯊꯧ ꯇꯥꯔꯤ꯫ ꯑꯗꯨꯕꯨ ꯂꯩꯉꯥꯛ ꯑꯃ ꯂꯩꯔꯕꯅꯤꯅ ꯄꯣꯂꯤꯁꯤ ꯑꯁꯤ ꯅꯝꯗꯨꯅ ꯆꯠꯅꯍꯟꯅꯅꯕ ꯍꯣꯠꯅꯔꯒꯅꯤ꯫ ꯉꯝꯕ ꯉꯝꯗꯕ ꯑꯗꯨꯅ ꯑꯃ ꯑꯣꯏꯈ꯭ꯔꯒ ꯚꯥꯔꯠꯀꯤ ꯁ꯭ꯇꯦꯠꯁꯤꯡ ꯁꯨꯅ ꯅꯩꯅꯗ꯭ꯔꯕꯁꯨ ꯃꯅꯤꯄꯨꯔꯗ ꯅꯩꯅꯕꯗ ꯄꯣꯂꯤꯁꯤ ꯑꯁꯤ ꯃꯄꯨꯡ ꯐꯥꯅ ꯆꯠꯅꯕ ꯉꯝꯒꯗ꯭ꯔꯥ? ꯆꯤꯟꯗꯗꯤ ꯄꯣꯂꯤꯁꯤ ꯑꯁꯤꯅ ꯏꯖꯨꯀꯦꯁꯟꯕꯨ ꯑꯋꯥꯡꯕ ꯊꯥꯛꯇ ꯊꯥꯡꯒꯠꯇꯨꯅ ꯃꯥꯂꯦꯝꯒꯤ ꯂꯩꯕꯥꯛꯁꯤꯡꯒ ꯆꯥꯡꯗꯝꯅꯕ ꯉꯝꯂꯒꯅꯤ ꯍꯥꯏꯅ ꯂꯥꯎꯔꯤ꯫ ꯑꯗꯨꯕꯨ ꯍꯪꯅꯤꯡꯂꯤꯕꯗꯤ ꯈꯪꯂꯒ ꯂꯥꯎꯔꯤꯕꯔꯥ ꯅꯠꯇ꯭ꯔꯒ ꯈꯪꯗꯅ ꯂꯥꯏꯔꯤꯕꯔꯥ ꯅꯠꯇ꯭ꯔꯒ ꯑꯣꯐꯤꯁꯥꯔꯁꯤꯡꯅ ꯇꯦꯅꯋꯥ ꯃꯔꯣꯜ ꯇꯝꯕꯤꯕꯗꯧꯅ ꯇꯝꯕꯤꯔꯒ ꯃꯤꯌꯥꯝ ꯇꯤꯟꯕ ꯃꯐꯝꯗ ꯂꯥꯎꯍꯜꯂꯤꯕ꯭ꯔꯥ ꯍꯥꯏꯕꯁꯤꯅꯤ꯫ ꯃꯅꯤꯄꯨꯔꯒꯤ ꯏꯖꯨꯀꯦꯁꯟ ꯑꯁꯤꯕꯨ ꯀꯔꯝꯕ ꯃꯑꯣꯡꯗ ꯂꯩꯔꯤꯕꯒꯦ? ꯂꯩꯉꯥꯛꯅ ꯍꯧꯖꯤꯛꯁꯨ ꯋꯥꯈꯜ ꯇꯥꯗ꯭ꯔꯤꯕ ꯃꯥꯜꯂꯦ꯫ ꯃꯇꯝ ꯃꯇꯝꯒꯤ ꯌꯥꯅ ꯌꯥꯅꯕ ꯅꯤꯌꯝ ꯈꯔ ꯄꯥꯜꯂꯒ ꯍꯧꯖꯤꯛꯁꯨ ꯅꯝꯗꯨꯅ ꯃꯥꯏꯀꯩ ꯈꯪꯗꯅ ꯏꯖꯨꯀꯦꯁꯟ ꯑꯁꯤꯕꯨ ꯄꯨꯔꯒ ꯆꯠꯂꯤ ꯍꯥꯏꯕꯗ ꯍꯥꯏꯃꯟꯕ ꯊꯣꯛꯂꯣꯏ꯫ ꯑꯗꯨꯅꯅꯤ ꯃꯥꯏꯀꯩ ꯀꯌꯥꯗꯒꯤ ꯃꯍꯩꯔꯣꯏꯁꯤꯡꯅ ꯄꯦꯟꯗꯕꯒꯤ ꯈꯣꯜꯂꯥꯎ ꯀꯌꯥ ꯂꯥꯎꯔꯛꯇꯨꯅ ꯏꯖꯨꯀꯦꯁꯟ ꯑꯁꯤ ꯃꯩꯔꯤ ꯊꯣꯛꯅ ꯆꯥꯛꯈꯠꯂꯛꯇꯨꯅ ꯇꯥꯡꯒꯣꯏ ꯑꯣꯟꯗꯨꯅ ꯄꯥꯏꯈꯤꯒꯗꯧꯔꯦ꯫ ꯑꯃꯨꯛꯇꯗꯤ ꯀꯟꯕꯤꯌꯨ ꯍꯥꯏꯅ ꯂꯥꯎꯔꯛꯂꯤꯕꯁꯦ꯫ ꯕꯤ.ꯑꯦ. ꯇꯝꯂꯤꯕ ꯃꯍꯩꯔꯣꯏꯁꯤꯡꯅ ꯑꯣꯖꯥ ꯋꯥꯠꯄꯒꯤ ꯈꯣꯜꯂꯥꯎ ꯃꯥꯂꯦꯝ ꯁꯤꯟꯕ ꯊꯨꯡꯅ ꯂꯥꯎꯔꯛꯂꯦ꯫ ꯅꯥꯀꯜ ꯑꯃꯔꯣꯝꯗ ꯁꯦꯀ꯭ꯔꯦꯇꯔꯤ ꯊꯥꯛꯇ ꯂꯩꯔꯤꯕ ꯃꯍꯩꯔꯣꯏꯁꯤꯡꯒꯤ ꯈꯣꯜꯂꯥꯎ ꯑꯃꯨꯛꯁꯨ ꯂꯝꯕꯤꯗ ꯊꯣꯔꯛꯇꯨꯅ ꯅꯣꯡꯖꯨ ꯅꯨꯡꯁꯥ ꯃꯔꯛꯇ ꯈꯣꯜꯂꯥꯎ ꯀꯌꯥꯒ ꯂꯣꯏꯅꯅ ꯄꯨꯂꯤꯁꯁꯤꯡꯒ ꯃꯨꯛꯅꯕꯒꯤ ꯀꯨꯝꯍꯩꯒꯨꯝ ꯎꯔꯛꯂꯦ꯫ ꯂꯩꯔꯝꯂꯤꯕ ꯄꯣꯠꯅ ꯈꯖꯤꯛꯇꯪ ꯂꯥꯛꯂꯤꯕ ꯃꯤꯌꯥꯝꯁꯤꯗ ꯑꯔꯥꯡꯐꯝꯅ ꯀꯔꯝꯅ ꯊꯨꯡꯅꯅꯕ ꯌꯦꯟꯒꯗꯧꯔꯤꯕꯅꯣ ꯍꯥꯏꯕ ꯋꯥꯐꯝꯗꯨ ꯇꯥꯔꯛꯀꯗꯧꯔꯦ꯫ ꯑꯣꯏꯔꯤꯕ ꯐꯤꯕꯝ ꯑꯁꯤꯗ ꯂꯩꯉꯥꯛꯅ ꯃꯍꯩꯔꯣꯏꯁꯤꯡꯒꯤ ꯈꯣꯜꯂꯥꯎꯕꯨ ꯇꯥꯒꯗ꯭ꯔꯥ? ꯏꯖꯨꯀꯦꯁꯟꯗ ꯃꯥꯏ ꯑꯣꯟꯁꯤꯟꯒꯗ꯭ꯔꯥ? ꯅꯈꯣꯏꯅ ꯂꯥꯎꯅꯤꯡꯕ ꯂꯥꯎꯖꯔꯣ, ꯑꯩꯈꯣꯏꯗꯤ ꯏꯂꯦꯛꯁꯟꯅ ꯍꯦꯟꯅ ꯃꯔꯨ ꯑꯣꯏ ꯍꯥꯏꯒꯗꯧꯔꯤꯕ꯭ꯔꯥ? ꯅꯨꯡꯉꯥꯏꯗꯧꯔꯦ ꯏꯂꯦꯛꯁꯟ ꯃꯌꯥꯁꯤꯗ ꯍꯥꯏꯕ ꯋꯥꯐꯝꯗꯨ ꯇꯥꯍꯟꯒꯗꯧꯔꯤꯕ꯭ꯔꯥ? ꯊꯥ 10ꯒꯤ ꯈꯨꯠꯁꯨꯃꯜ ꯄꯤꯕꯤꯗꯕꯗꯒꯤ ꯄꯤ.ꯗꯕ꯭ꯂꯤꯎ.ꯗꯤꯒꯤ ꯋꯥꯔꯛ ꯆꯥꯔꯖ, ꯀꯦꯖꯨꯋꯦꯜ ꯑꯃꯗꯤ ꯃꯥꯁꯇꯔ ꯔꯣꯜ ꯏꯝꯄ꯭ꯂꯣꯌꯤꯁꯤꯡꯒꯤ ꯋꯥꯀꯠ ꯃꯤꯐꯝ ꯆꯠꯊꯈ꯭ꯔꯦ꯫ ꯍꯌꯦꯡꯗꯒꯤ ꯄꯤ.ꯗꯕ꯭ꯂꯤꯎ.ꯗꯤ ꯃꯦꯟ ꯒꯦꯠ ꯁꯣ ꯂꯣꯟꯁꯤꯟꯕꯒꯤ ꯈꯣꯡꯖꯪ ꯆꯪꯁꯤꯟꯒꯗꯧꯔꯦ꯫ ꯃꯅꯤꯄꯨꯔ ꯂꯩꯉꯥꯛꯀꯤ ꯃꯔꯨꯑꯣꯏꯕ ꯗꯤꯄꯥꯔꯠꯃꯦꯟꯠ ꯑꯃ ꯑꯣꯏꯔꯤꯕ ꯄꯕ꯭ꯂꯤꯛ ꯋꯥꯔꯛꯁ ꯗꯤꯄꯥꯔꯠꯃꯦꯟꯠ, ꯄꯤ.ꯗꯕ꯭ꯂꯤꯎ.ꯗꯤꯗ ꯃꯇꯝ ꯁꯥꯡꯅ ꯋꯥꯔꯛ ꯆꯥꯔꯖ, ꯀꯦꯖꯨꯋꯦꯜ ꯑꯃꯗꯤ ꯃꯥꯁꯇꯔ ꯔꯣꯜ ꯏꯝꯄ꯭ꯂꯣꯌꯤ 800 ꯂꯣꯝꯒꯤ ꯊꯥ 10ꯒꯤ ꯈꯨꯠꯁꯨꯃꯜ ꯄꯤꯕꯤꯗꯕꯗꯒꯤ ꯉꯁꯤꯗꯒꯤ ꯍꯧꯅ ꯁꯤꯖ ꯋꯥꯛ ꯁ꯭ꯇ꯭ꯔꯥꯏꯛ ꯍꯧꯕꯒ ꯂꯣꯏꯅꯅ ꯏꯝꯄ꯭ꯂꯣꯌꯤꯁꯤꯡꯅ PWD complex ꯃꯅꯨꯡꯗ ꯋꯥꯀꯠ ꯃꯤꯐꯝ ꯆꯠꯊꯈ꯭ꯔꯦ꯫ ꯍꯌꯦꯡꯗꯒꯤ ꯍꯧꯅ PWDꯒꯤ ꯃꯦꯟ ꯒꯦꯠ ꯁꯣ ꯂꯣꯟꯁꯤꯟꯗꯨꯅ ꯏꯝꯄ꯭ꯂꯣꯌꯤ ꯑꯃꯠꯇ ꯑꯣꯐꯤꯁ ꯆꯪꯍꯟꯗꯕꯒꯤ ꯈꯣꯡꯖꯪ ꯆꯪꯁꯤꯟꯒꯗꯧꯔꯦ꯫ Joint Coordinating Committee of ꯃꯅꯤꯄꯨꯔꯒꯤ ꯂꯝꯖꯤꯡ ꯃꯈꯥꯗ ꯆꯠꯊꯈꯤꯕ ꯋꯥꯀꯠ ꯃꯤꯐꯝ ꯑꯁꯤꯗ ꯁꯦꯅꯥꯄꯇꯤ ꯗꯤꯁꯇ꯭ꯔꯤꯛ, ꯎꯈ꯭ꯔꯨꯜ, ꯊꯧꯕꯥꯜ ꯑꯃꯗꯤ ꯕꯤꯁꯅꯨꯄꯨꯔꯅꯆꯤꯡꯕꯒꯤ ꯋꯥꯔꯛ ꯆꯥꯔꯖ, ꯀꯦꯖꯨꯋꯦꯜ ꯑꯃꯗꯤ ꯃꯥꯁꯇꯔ ꯔꯣꯜ ꯏꯝꯄ꯭ꯂꯣꯌꯤꯁꯤꯡꯅ ꯁꯔꯨꯛ ꯌꯥꯈꯤ꯫ MUCꯕꯨ ꯁꯦꯟꯇ꯭ꯔꯦꯜ ꯌꯨꯅꯤꯚꯔꯁꯤꯇꯤꯒꯤ ꯊꯥꯛꯇ ꯑꯣꯟꯈꯠꯄꯒꯤ ꯊꯕꯛ ꯌꯦꯡꯁꯤꯟꯕꯤꯅꯅꯕ MP ꯅꯤꯡꯊꯧ ꯁꯅꯥꯖꯥꯎꯕꯅ ꯌꯨꯅꯤꯌꯟ ꯑꯦꯖꯨꯀꯦꯁꯟ ꯃꯤꯅꯤꯁꯇꯔ ꯎꯅꯗꯨꯅ ꯇꯛꯁꯤꯟꯈ꯭ꯔꯦ꯫ ꯃꯅꯤꯄꯨꯔ ꯌꯨꯅꯤꯚꯔꯁꯤꯇꯤ ꯑꯣꯐ ꯀꯜꯆꯔ, MUCꯕꯨ ꯁꯦꯟꯇ꯭ꯔꯦꯜ ꯌꯨꯅꯤꯚꯔꯁꯤꯇꯤꯒꯤ ꯊꯥꯛꯇ ꯑꯣꯟꯈꯠꯅꯕꯒꯤ ꯊꯕꯛ ꯄꯥꯏꯈꯠꯄꯤꯅꯅꯕ ꯉꯁꯤ ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕꯅ ꯌꯨꯅꯤꯌꯟ ꯑꯦꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯎꯅꯈꯤꯕꯒ ꯂꯣꯏꯅꯅ ꯌꯨꯅꯤꯌꯟ ꯃꯤꯅꯤꯁꯇꯔꯒꯤ ꯃꯥꯏꯀꯩꯗꯒꯤꯁꯨ ꯊꯕꯛ ꯑꯁꯤ ꯍꯦꯟꯅ ꯌꯥꯡꯁꯤꯟꯅ ꯄꯥꯏꯈꯠꯂꯒꯅꯤ ꯍꯥꯏꯕꯒꯤ ꯊꯥꯖꯕ ꯄꯤꯔꯛꯂꯦ ꯍꯥꯏꯔꯤ꯫ ꯆꯤꯡꯒꯤ ꯗꯤꯁꯇ꯭ꯔꯤꯛ ꯈꯔꯗ ꯀꯣꯚꯤꯗ ꯚꯦꯛꯁꯤꯟ ꯀꯥꯞꯄꯒꯤ ꯈꯣꯡꯖꯦꯜ ꯇꯞꯊꯔꯛꯄꯗ CMꯅ ꯅꯨꯡꯅꯥꯡꯕ ꯐꯣꯡꯗꯣꯛꯈ꯭ꯔꯦ꯫ ꯃꯅꯤꯄꯨꯔꯒꯤ ꯆꯤꯡꯒꯤ ꯗꯤꯁꯇ꯭ꯔꯤꯛ ꯈꯔꯗ ꯀꯣꯚꯤꯗ ꯚꯦꯛꯁꯤꯟ ꯀꯥꯞꯄꯒꯤ ꯊꯕꯛ ꯁꯣꯠꯊꯕꯒꯨꯝ ꯇꯧꯔꯤꯕ ꯑꯁꯤꯗ ꯆꯤꯐ ꯃꯤꯅꯤꯁꯇꯔ N ꯕꯤꯔꯦꯟꯅ ꯅꯨꯡꯅꯥꯡꯕ ꯐꯣꯡꯗꯣꯛꯈ꯭ꯔꯦ꯫ ꯂꯣꯏꯅꯅ ꯃꯔꯤ ꯂꯩꯅꯕ ꯃꯦꯗꯤꯀꯦꯜ ꯗꯤꯄꯥꯔꯠꯃꯦꯟꯠꯀꯤ ꯁ꯭ꯇꯥꯐꯁꯤꯡꯅ ꯗꯤꯁꯇ꯭ꯔꯤꯛ ꯃꯦꯖꯤꯁꯇ꯭ꯔꯦꯠꯁꯤꯡꯒ ꯈꯨꯠꯁꯝꯅꯔꯒ ꯆꯤꯡꯒꯤ ꯗꯤꯁꯇ꯭ꯔꯤꯛꯁꯤꯡꯗ ꯀꯣꯚꯤꯗ ꯚꯦꯛꯁꯤꯟ ꯈꯣꯡꯖꯦꯜ ꯌꯥꯡꯅ ꯀꯥꯞꯊꯣꯛꯅꯕ ꯊꯕꯛ ꯂꯧꯈꯠꯅꯕꯁꯨ ꯈꯪꯍꯟꯈ꯭ꯔꯦ ꯍꯥꯏꯔꯤ꯫ ꯆꯤꯐ ꯃꯤꯅꯤꯁꯇꯔꯅ ꯁꯣꯁꯤꯌꯦꯜ ꯃꯤꯗꯤꯌꯥꯗ ꯐꯣꯡꯗꯣꯔꯛꯄꯒꯤ ꯋꯥꯔꯣꯜꯒꯤ ꯃꯇꯨꯡ ꯏꯟꯅ, ꯍꯧꯖꯤꯛ ꯐꯥꯎꯕꯗ ꯎꯈ꯭ꯔꯨꯜ, ꯁꯦꯅꯥꯄꯇꯤ, ꯀꯥꯝꯖꯣꯡ, ꯀꯥꯡꯄꯣꯛꯄꯤ, ꯐꯦꯔꯖꯣꯜ, ꯇꯃꯦꯡꯂꯣꯡꯗ ꯀꯣꯚꯤꯗ-19ꯒꯤ ꯐꯥꯔꯁ ꯗꯣꯁ ꯆꯥꯗ 50 ꯐꯥꯎꯕ ꯀꯥꯞꯊꯣꯛꯄ ꯉꯝꯂꯦ꯫ ꯃꯗꯨꯅ ꯄꯦꯟꯗꯦꯃꯤꯛ ꯑꯁꯤꯗꯒꯤ ꯉꯥꯛꯊꯣꯛꯅꯕ ꯃꯅꯤꯄꯨꯔꯒꯤ ꯃꯤꯌꯥꯝꯅ ꯀꯣꯚꯤꯗ ꯚꯦꯛꯁꯤꯟ ꯗꯣꯁ ꯁꯨꯅ ꯀꯥꯞꯊꯣꯛꯇꯨꯅ ꯂꯥꯏꯆꯠ ꯑꯁꯤꯗꯒꯤ ꯃꯤꯌꯥꯝꯒꯤ ꯄꯨꯟꯁꯤ ꯀꯟꯅꯅꯕ ꯑꯃꯗꯤ ꯍꯛꯆꯥꯡ ꯐꯅ ꯂꯩꯅꯕꯒꯤ ꯊꯕꯛ ꯂꯩꯉꯥꯛꯅ ꯆꯞ ꯆꯥꯅ ꯂꯧꯈꯠꯀꯅꯤ꯫ ꯃꯤꯌꯥꯝꯅꯁꯨ ꯂꯩꯉꯥꯛꯅ ꯂꯧꯈꯠꯂꯛꯂꯤꯕ ꯊꯕꯛꯁꯤꯡꯗ ꯃꯇꯦꯡ ꯄꯥꯡꯕꯤꯅꯕ ꯑꯄꯤꯜ ꯇꯧꯔꯦ꯫ ꯑꯃꯔꯣꯝꯗ, ꯉꯔꯥꯡ ꯁꯦꯞꯇꯦꯝꯕꯔ 6 ꯐꯥꯎꯕꯗ ꯀꯣꯚꯤꯗ-19 ꯂꯥꯏꯆꯠ ꯑꯁꯤꯗꯒꯤ ꯉꯥꯛꯊꯣꯛꯅꯕ ꯀꯣꯚꯤꯗ ꯚꯦꯛꯁꯤꯟꯒꯤ ꯐꯥꯔꯁ ꯗꯣꯁ ꯆꯤꯡꯒꯤ ꯂꯝꯗꯝꯁꯤꯡꯗ ꯀꯥꯞꯈꯤꯕ ꯆꯥꯡ ꯑꯁꯤ ꯕꯤꯁꯅꯨꯄꯨꯔꯗ ꯆꯥꯗ 71.67, ꯆꯥꯟꯗꯦꯜꯗ ꯆꯥꯗ 51.19, ꯆꯨꯔꯆꯥꯟꯄꯨꯔꯗ 62.80, ꯏꯝꯐꯥꯜ ꯏꯁꯇ 77.54, ꯏꯝꯐꯥꯜ ꯋꯦꯁꯇ 81.43, ꯖꯤꯔꯤꯕꯥꯝꯗ ꯆꯥꯗ 100.14, ꯀꯛꯆꯤꯡꯗ ꯆꯥꯗ 68.20, ꯀꯥꯝꯖꯣꯡꯗ ꯆꯥꯗ 26.82, ꯀꯥꯡꯄꯣꯛꯄꯤꯗ 38.97, ꯅꯣꯅꯦꯗ 43.84, ꯐꯦꯔꯖꯣꯜꯗ 37.68, ꯁꯦꯅꯥꯄꯇꯤꯗ ꯆꯥꯗ 17.21, ꯇꯃꯦꯡꯂꯣꯡꯗ ꯆꯥꯗ 30.16, ꯇꯦꯡꯅꯧꯄꯜꯗ 61.70, ꯊꯧꯕꯥꯜꯗ 71.51, ꯎꯈ꯭ꯔꯨꯜꯗ 22.62ꯅꯤ꯫ ꯑꯗꯨꯒ ꯃꯅꯤꯄꯨꯔ ꯄꯨꯝꯕꯒꯤ ꯑꯣꯏꯅ ꯀꯣꯚꯤꯗ ꯚꯦꯛꯁꯤꯟ ꯐꯥꯔꯁ ꯗꯣꯁ ꯀꯥꯞꯈꯤꯕꯒꯤ ꯆꯥꯡ ꯑꯁꯤ ꯆꯥꯗ 61.70ꯅꯤ꯫ ꯇꯥꯂꯤꯕꯥꯟꯅ ꯀꯦꯞꯆꯔ ꯇꯧꯔꯦ ꯍꯥꯏꯕ ꯌꯥꯈꯤꯗ꯭ꯔꯦ꯫ ꯍꯧꯖꯤꯛ ꯍꯧꯖꯤꯛ ꯅꯣꯔꯗꯔꯟ ꯑꯦꯂꯥꯌꯟꯁꯀꯤ ꯀꯥꯡꯕꯨꯅ ꯂꯩꯔꯤꯕ ꯃꯐꯝꯁꯤꯡ ꯇꯥꯂꯤꯕꯥꯟꯅ ꯄꯨꯔꯥ ꯀꯦꯞꯆꯔ ꯇꯧꯔꯦ ꯍꯥꯏꯅ ꯂꯥꯎꯊꯣꯛꯈꯤꯕ ꯑꯗꯨ ꯅꯣꯔꯗꯔꯟ ꯑꯦꯂꯥꯌꯟꯁꯅ ꯌꯥꯈꯤꯗ꯭ꯔꯦ꯫ ꯍꯧꯖꯤꯛꯁꯨ ꯅꯥꯀꯜ ꯑꯅꯤꯃꯛꯀꯤ ꯃꯥꯏꯀꯩꯗ ꯑꯀꯟꯕ ꯈꯨꯠ ꯊꯣꯛꯅꯔꯤ꯫ ꯄꯥꯀꯤꯁꯇꯥꯟꯅ ꯇꯥꯂꯤꯕꯥꯟꯒꯤ ꯃꯇꯦꯡ ꯄꯥꯡꯁꯤꯜꯂꯛꯄꯕꯨ ꯂꯩꯕꯥꯛ ꯀꯌꯥꯅ ꯌꯥꯅꯤꯡꯗꯕ ꯐꯣꯡꯗꯣꯛꯈ꯭ꯔꯦ꯫ ꯄꯥꯟꯁꯤꯔꯗ ꯍꯧꯖꯤꯛꯁꯨ ꯑꯀꯟꯕ ꯃꯑꯣꯡꯗ ꯅꯥꯀꯜ ꯑꯅꯤꯃꯛꯇ ꯆꯥꯎꯅ ꯑꯁꯣꯛ ꯑꯄꯟ ꯌꯥꯎꯔꯦ ꯍꯥꯏꯔꯤ꯫